ꯉꯔꯥꯡꯁꯦ 22nd ꯗꯤꯁꯦꯝꯕꯔꯗ ꯁꯣꯁꯤꯌꯦꯜ ꯃꯦꯗꯤꯌꯥꯗ ꯑꯦꯄꯣꯏꯟꯃꯦꯟ ꯀꯣꯆꯤꯡ ꯁꯦꯟꯇꯔꯅꯤ ꯍꯥꯏꯔꯒ ꯐꯦꯛ ꯑꯦꯄꯣꯏꯟꯃꯦꯟ ꯑꯃ ꯄꯥꯏꯔꯒ ꯀꯣꯆꯤꯡ ꯁꯦꯟꯇꯔꯁꯤꯡꯗ ꯂꯥꯏꯔꯤꯛ ꯇꯥꯛꯆꯒꯦꯅ ꯑꯗꯨꯒꯨꯝꯕ ꯀꯦꯁ ꯑꯃ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄꯁꯦ ꯊꯦꯡꯅꯖꯔꯦ꯫ ꯉꯔꯥꯡꯃꯛ ꯑꯗꯨꯝ ꯀ꯭ꯂꯥꯔꯤꯐꯤꯀꯦꯁꯟ ꯑꯃ ꯊꯥꯗꯣꯛꯆꯔꯝꯕ ꯌꯥꯔꯝꯕꯅꯤ, ꯑꯗꯨꯕꯨ ꯉꯔꯥꯡꯁꯦ, ꯅꯍꯥꯟꯁꯦ ꯑꯩꯁꯦ ꯑꯥꯎꯠ ꯑꯣꯐ ꯁ꯭ꯇꯦꯁꯟ ꯑꯣꯏꯔꯨꯕꯅꯦ꯫ ꯉꯁꯤ ꯈꯛꯇꯪ ꯂꯥꯛꯆꯕꯅꯦ꯫ ꯑꯗꯣ ꯉꯔꯥꯡ ꯀꯔꯤꯒꯨꯝꯕ ꯑꯩ ꯂꯩꯖꯔꯝꯃꯒꯗꯤ ꯀ꯭ꯂꯥꯔꯤꯐꯤꯀꯦꯁꯟ ꯑꯗꯨꯝ ꯄ꯭ꯔꯦꯁ ꯃꯤꯠ ꯑꯃ ꯇꯧꯔꯒ ꯑꯗꯨꯝ ꯇꯧꯖꯔꯝꯕ ꯌꯥꯕꯅꯦ꯫ ꯑꯗꯨꯒꯤꯗꯃꯛꯇ ꯋꯥꯔꯧꯕꯤꯒꯅꯤ꯫ ꯉꯁꯤ ꯍꯦꯛ ꯂꯥꯛꯄꯒ ꯑꯗꯨꯝ ꯄꯥꯡꯊꯣꯛꯆꯔꯤꯁꯤꯅꯤ꯫ Then, for a good cause, ꯕꯣꯔꯗꯀꯤ ꯄꯔꯤꯈꯥ ꯀꯟꯗꯛ ꯇꯧꯒꯗꯧꯔꯤꯕꯁꯤꯗ ꯌꯥꯝ ꯃꯥꯏ ꯄꯥꯛꯍꯟꯅꯕꯒꯤꯗꯃꯛꯇ ꯄꯨꯊꯣꯛꯄꯤꯔꯛꯄ ꯏꯁꯨꯅꯦ ꯍꯥꯏꯅ ꯑꯩ ꯂꯧꯖꯔꯤ ꯉꯔꯥꯡꯒꯤ ꯀꯩꯅꯣ ꯏꯚꯦꯟ ꯑꯗꯨ꯫ ꯑꯗꯨꯅ ꯉꯔꯥꯡꯒꯤ ꯏꯁꯨ ꯑꯗꯨ ꯄꯨꯈꯠꯄꯤꯔꯛꯏꯕ ꯏꯆꯤꯟ ꯏꯅꯥꯎ, ꯗꯦꯁꯥꯝ ꯏꯆꯤꯟ ꯏꯅꯥꯎꯁꯤꯡꯗꯁꯨ ꯑꯩꯅ ꯊꯥꯒꯠꯄ ꯐꯣꯡꯗꯣꯛꯆꯔꯤ꯫ ꯑꯇꯣꯞꯄ ꯁ꯭ꯇꯨꯗꯦꯟ ꯑꯣꯔꯒꯅꯥꯏꯖꯦꯁꯟꯁꯤꯡꯅꯁꯨ ꯁꯤꯒꯨꯝꯕ ꯀꯦꯁꯁꯦ ꯊꯦꯡꯅꯔꯒꯗꯤ ꯂꯣꯠꯁꯤꯜꯂꯒ ꯊꯝꯕꯤꯗꯕꯤꯗ ꯁꯣꯁꯤꯌꯦꯜ ꯃꯦꯗꯤꯌꯥꯗ ꯑꯗꯨꯝ ꯊꯥꯗꯣꯛꯄꯤꯔꯣ꯫ ꯑꯩꯈꯣꯏ ꯂꯧꯈꯠꯄ ꯌꯥꯕ ꯀꯔꯤ ꯂꯧꯈꯠꯀꯦ ꯍꯥꯏꯕꯗꯣ ꯑꯩꯒꯤ ꯍꯥꯌꯔ ꯑꯣꯊꯣꯔꯤꯇꯤꯁ ꯃꯌꯥꯝꯒ ꯑꯗꯨꯝ ꯇꯥꯟꯅꯖꯔꯒ ꯇꯧꯕ ꯌꯥꯕ ꯑꯗꯨꯝ ꯑꯩꯈꯣꯏꯒꯤ ꯕꯣꯔꯗꯀꯤ ꯁꯥꯏꯠꯇꯩꯁꯨ ꯑꯗꯨꯝ ꯇꯧꯖꯒꯦ꯫ ꯃꯈꯥ ꯇꯥꯔꯛꯄꯗ ꯁꯤꯒꯤ ꯉꯔꯥꯡꯗꯨꯒ ꯔꯤꯂꯦꯇꯦꯗ ꯑꯣꯏꯕ ꯀꯟꯇ꯭ꯔꯣꯂꯔꯒꯤ ꯀꯩꯅꯣ ꯃꯦꯇꯔ ꯑꯣꯏꯕꯅꯤꯅ ꯑꯩꯒꯤ ꯁꯥꯏꯠꯇꯩꯁꯨ ꯍꯥꯌꯔ ꯑꯣꯊꯣꯔꯤꯇꯤꯁꯇ ꯑꯩ ꯁꯣꯏꯗꯅ ꯉꯁꯤ ꯀꯝꯄ꯭ꯂꯦꯟ ꯉꯁꯤꯃꯛ ꯑꯗꯨꯝ ꯁꯣꯏꯗꯅ ꯑꯗꯨꯝ ꯊꯥꯖꯤꯟꯖꯔꯒꯅꯤ꯫ ꯑꯗꯨꯒ punishment according to the Manipur Prevention of Malpractices in High School Leaving Certificate and Higher Secondary Examination Act 2024ꯅ ꯃꯥꯔꯆꯀꯤ ꯗꯦꯠ 14, 2023, 2024ꯒꯤ ꯃꯅꯤꯄꯨꯔ ꯒꯦꯖꯦꯠꯇ ꯐꯣꯡꯈꯤꯕꯗꯣ, ꯑꯗꯨꯒꯤ ꯃꯇꯨꯡ ꯏꯟꯅ ꯀꯔꯤ ꯗꯟꯗꯤ ꯄꯤꯕ ꯌꯥꯏ ꯈꯣꯠꯂꯤ ꯍꯥꯏꯕꯗꯨ ꯑꯩ ꯂꯣꯒꯤ ꯃꯇꯦꯡ ꯁꯣꯏꯗꯅ ꯂꯧꯖꯒꯅꯤ꯫ Then ꯃꯥꯅ ꯄꯨꯔꯝꯃꯤꯕ ꯍꯧꯖꯤꯛ ꯁ꯭ꯀꯨꯜ ꯕ꯭ꯔꯤꯂꯤꯌꯟ ꯑꯦꯀꯥꯗꯃꯤ ꯊꯧꯕꯥꯜ ꯍꯥꯏꯔꯤꯕ ꯁ꯭ꯀꯨꯜ ꯑꯁꯤꯗꯁꯨ ꯑꯩꯅ ꯃꯣꯏ ꯁ꯭ꯀꯨꯜꯒꯤ ꯃꯔꯥꯡꯗꯤ ꯂꯩꯔꯝꯗꯕ ꯌꯥꯏ, ꯃꯣꯏꯗꯁꯨ ꯑꯩꯅ ꯔꯤꯀ꯭ꯋꯦꯁ ꯇꯧꯖꯒꯅꯤ, ꯀꯔꯤꯒꯨꯝꯕ ꯑꯃꯨꯛ ꯍꯟꯅ ꯄꯨꯍꯜꯂꯒꯗꯤ ꯃꯣꯏꯁꯦ ꯑꯩꯒꯤ ꯍꯥꯌꯔ ꯑꯣꯊꯣꯔꯤꯇꯤ ꯄ꯭ꯂꯁ ꯑꯩꯈꯣꯏꯒꯤ ꯕꯣꯔꯗ ꯃꯦꯝꯕꯔꯁ, ꯀꯃꯤꯇꯤ ꯃꯦꯝꯕꯔꯁ ꯃꯌꯥꯝ ꯇꯥꯟꯅꯔꯒ ꯃꯤꯇꯤꯡ ꯐꯝꯃꯒ ꯗꯤꯔꯤꯀꯣꯛꯅꯥꯏꯖ ꯇꯧꯕ ꯌꯥꯕꯒꯤ ꯀꯩꯅꯣꯕꯨ ꯑꯩꯈꯣꯏ ꯑꯦꯛꯁꯟ ꯂꯧꯈꯠꯂꯛꯀꯅꯤ ꯍꯥꯏꯅ ꯊꯝꯖꯒꯦ꯫ ꯃꯈꯣꯏꯒꯤ ꯕ꯭ꯔꯤꯂꯤꯌꯟ ꯁ꯭ꯀꯨꯜ ꯈꯛꯇ ꯅꯠꯇꯦ, ꯃꯥꯅ ꯀꯔꯤꯒꯨꯝꯕ ꯊꯣꯛꯂꯛꯑꯒ, ꯄꯅꯤꯁꯃꯦꯟ ꯐꯪꯉ ꯃꯇꯨꯡ ꯊꯣꯛꯂꯛꯑꯒ, ꯃꯥꯅ ꯑꯇꯣꯞꯄ ꯁ꯭ꯀꯨꯜ ꯑꯃꯗ ꯑꯃꯨꯛ ꯄꯨꯔꯝꯃꯒꯁꯨ, ꯃꯥ ꯑꯗꯨ ꯑꯗꯨꯒꯤ ꯁ꯭ꯀꯨꯜꯗꯣ ꯑꯗꯨꯃꯛ ꯔꯤꯀꯣꯛꯅꯥꯏꯖ ꯇꯧꯕ ꯌꯥꯕꯒꯤ ꯀꯔꯤ ꯇꯧꯊꯣꯛꯄ ꯌꯥꯕ ꯂꯩꯕꯒꯦ ꯍꯥꯏꯕꯗꯨ ꯀꯃꯤꯇꯤ ꯃꯦꯝꯕꯔꯁꯤꯡ, then ꯑꯩꯒꯤ ꯍꯥꯌꯔ ꯑꯣꯊꯣꯔꯤꯇꯤꯁꯤꯡ, ꯁꯦꯀ꯭ꯔꯦꯇꯔꯤ, ꯆꯤꯌꯔꯃꯦꯟ ꯇꯥꯟꯅꯖꯒꯅꯤ, ꯁꯣꯏꯗꯅ ꯑꯦꯛꯁꯟ ꯂꯧꯖꯒꯅꯤ꯫ ꯑꯩꯅ ꯑꯔꯣꯏꯕꯗ ꯖꯦꯅꯔꯦꯜ ꯄꯕ꯭ꯂꯤꯛ, then teacher ꯀꯝꯃꯨꯅꯤꯇꯤꯗ ꯑꯄꯤꯜ ꯇꯧꯖꯅꯤꯡꯕꯗꯤ, ꯁꯤꯒꯨꯝꯕ ꯀꯦꯁꯦꯁꯁꯤ ꯌꯥꯔꯤꯈꯩ ꯄꯥꯔꯇꯤꯀꯨꯂꯔꯂꯤ ꯑꯣꯖꯥꯁꯤꯡꯅ, ꯍꯥꯏꯕꯗꯤ ꯑꯩꯒ ꯄꯔꯤꯈꯥ ꯑꯃ ꯀꯟꯗꯛ ꯇꯧꯀꯥꯟꯗ ꯑꯗꯨꯛꯀꯤ ꯃꯇꯤꯛ ꯑꯣꯖꯥ ꯃꯌꯥꯝ ꯑꯃ ꯀꯟꯐꯤꯗꯦꯟꯁꯤꯌꯦꯜ ꯂꯣꯏꯅꯖꯩ꯫ ꯂꯣꯏꯅꯖꯔꯤꯕ ꯑꯣꯖꯥꯁꯤꯡꯗꯨꯗ ꯄꯥꯔꯇꯤꯀꯨꯂꯔꯂꯤ ꯔꯤꯀ꯭ꯋꯦꯁ ꯇꯧꯖꯒꯦ, ꯁꯤꯒꯨꯝꯕ ꯀꯦꯁꯦꯁꯁꯦ ꯌꯥꯔꯤꯈꯩ ꯊꯣꯛꯍꯟꯕꯤꯔꯛꯀꯅꯨ꯫ ꯁꯨꯡꯊꯣꯛ ꯊꯣꯛꯄ ꯌꯥꯗꯦ, ꯇꯧꯍꯩꯗꯕ ꯊꯕꯛ ꯑꯃꯅꯤ꯫ ꯃꯗꯨꯅ ꯁꯥꯇ꯭ꯔꯒꯤ ꯗꯤꯃꯣꯔꯦꯂꯥꯏꯁ ꯇꯧꯕ ꯑꯗꯨꯒꯨꯝꯕ ꯀꯦꯁꯦꯁ, then ꯄꯕ꯭ꯂꯤꯛꯅ ꯑꯩꯈꯣꯏꯒꯤ ꯚꯣꯠ ꯊꯥꯖꯔꯛꯇꯕ ꯌꯥꯕꯒꯤ ꯃꯔꯝ ꯑꯣꯏꯗꯨꯅ ꯁꯤꯒꯨꯝꯕ ꯀꯦꯁꯦꯁꯁꯦ ꯌꯥꯔꯤꯈꯩ ꯊꯣꯛꯍꯟꯕꯤꯒꯅꯨ꯫ ꯂꯣꯏꯅ ꯂꯣꯏꯅꯅ ꯒꯥꯔꯖꯤꯌꯟꯁꯤꯡꯁꯨ ꯃꯥꯒꯤ ꯃꯥꯒꯤ ꯃꯆꯥꯁꯤꯡꯗꯨ ꯀꯔꯤꯗ ꯁꯣꯏꯗ, ꯀꯔꯤ ꯑꯋꯥꯠꯄ ꯂꯩꯔꯤ, ꯀꯔꯤ ꯈꯪꯗꯕ ꯂꯩꯔꯤ, ꯑꯗꯨꯒꯨꯝꯕ ꯑꯣꯏꯅ ꯇꯥꯟꯅꯕ ꯑꯣꯏꯅ ꯑꯣꯖꯥꯁꯤꯡ ꯇꯥꯟꯅꯕꯤꯕꯗꯤ ꯌꯥꯏ꯫ ꯑꯗꯨ ꯅꯠꯇꯕꯤꯗ ꯀꯣꯏꯁꯟ ꯁꯦꯟꯇꯔꯅ ꯀꯅꯥ ꯑꯣꯏꯔꯤꯅꯣ, ꯃꯣꯗꯔꯦꯇꯔꯅ ꯀꯅꯥ ꯑꯣꯏꯔꯤꯅꯣ ꯊꯤꯕꯒꯤ ꯃꯃꯥꯡ ꯃꯃꯥꯡꯗ ꯈꯔ ꯐꯤꯗꯕꯦꯛ ꯈꯔ ꯇꯥꯖꯩ꯫ ꯁꯤꯁꯨ ꯑꯩ ꯇꯧꯍꯟꯖꯅꯤꯡꯗꯦ꯫ ꯑꯗꯨꯒꯨꯝꯕ ꯊꯦꯡꯅꯔꯒꯗꯤ ꯑꯗꯨꯝ ꯑꯩꯈꯣꯏ ꯁꯥꯇ꯭ꯔꯗ ꯑꯗꯨ, ꯍꯥꯏꯔꯤꯕ ꯁꯥꯇ꯭ꯔꯁꯤꯡꯗꯨ ꯀꯔꯤ ꯑꯦꯛꯁꯟ ꯂꯧꯕ ꯌꯥꯏ, then ꯒꯥꯔꯖꯤꯌꯟꯁꯤꯡꯗꯨꯅ ꯑꯃꯨꯛ ꯀꯔꯤ ꯂꯣꯒꯤ ꯑꯦꯛꯁꯟ ꯂꯧꯕ ꯌꯥꯏ, ꯑꯗꯨꯒꯨꯝꯕ ꯏꯚꯤꯗꯦꯟꯁ ꯂꯩꯔꯒꯗꯤ ꯑꯗꯨꯒꯨꯝꯕ ꯑꯦꯛꯁꯟ ꯐꯥꯎꯕ ꯑꯗꯨꯝ ꯑꯩꯈꯣꯏ ꯃꯈꯥ ꯆꯠꯊꯖꯒꯅꯤ꯫